बार आया, गया, एक बार। ꯁꯨꯃꯥꯏꯅ꯫ ꯅꯍꯥꯟꯒꯤ ꯚꯤꯗꯤꯑꯣꯗ, ꯗꯤꯄꯥꯂꯤꯒꯤ ꯚꯤꯗꯤꯑꯣꯗꯅꯦ, ꯃꯁꯤ ꯕꯣꯔꯥꯁꯦ꯫ ꯑꯩ ꯁꯤ ꯕꯣꯔꯥꯁꯦ ꯍꯧꯕꯗ ꯇꯤꯟ ꯇꯥꯔꯤꯃꯤꯀꯣ꯫ ꯆꯥꯎ, ꯆꯥꯎ, ꯆꯥꯎ꯫ ꯃꯕꯨꯛꯁꯤꯒ ꯌꯦꯡꯉꯨꯅꯦ꯫ ꯃꯌꯥꯝ, ꯉꯁꯤꯒꯤ ꯑꯩꯒꯤ ꯕ꯭ꯂꯣꯒꯁꯤꯗꯤ ꯉꯥꯗꯒꯤ ꯍꯧꯔꯒꯦ꯫ ꯉꯁꯤꯁꯦ ꯕꯖꯥꯔ ꯅꯨꯃꯤꯠꯅꯦꯕ꯫ ꯑꯗꯣ ꯉꯔꯥꯡꯗꯤ ꯉꯥ ꯃꯆꯥ ꯈꯔꯇ ꯂꯩꯔꯒ ꯉꯥꯅꯝ ꯅꯝꯃ ꯆꯥꯈ꯭ꯔꯦ꯫ ꯕꯖꯥꯔ ꯅꯨꯃꯤꯠꯇꯒꯤ ꯑꯗꯨꯝ ꯉꯥ ꯑꯆꯧꯕ ꯂꯧꯔꯁꯦꯅ꯫ ꯑꯗꯨꯅ ꯉꯁꯤꯗꯤ ꯕꯖꯥꯔ ꯑꯣꯏꯔꯕꯅꯤꯅ ꯅꯣꯡꯉꯥꯜꯂꯛꯄꯒ ꯉꯁꯤ ꯊꯦꯡꯉꯦꯗ ꯑꯗꯨꯝ, ꯑꯩꯈꯣꯏꯗꯤ ꯑꯗꯨꯝ ꯕꯖꯥꯔ ꯊꯣꯛꯂꯛꯄꯁꯦ ꯍꯦꯛꯇ ꯊꯦꯡꯉꯦ꯫ ꯑꯗꯨꯒ ꯉꯥ ꯍꯥꯟꯅ ꯂꯧꯔꯦ, ꯉꯥ ꯌꯦꯡꯉꯒ, ꯑꯗꯨꯒ ꯑꯃꯨꯛ ꯃꯈꯥ ꯇꯥꯕ ꯕꯖꯥꯔ ꯇꯧꯔꯁꯦꯅ꯫ ꯑꯗꯨ ꯁꯤꯒꯤ ꯉꯥꯗꯤ ꯂꯧꯔꯛꯑꯦ꯫ ꯑꯗꯨꯒ ꯁꯤ ꯍꯩꯅꯧꯁꯦ, ꯁꯤꯒꯤ ꯍꯩꯅꯧ ꯃꯥꯜꯗꯥꯁꯦ ꯌꯥꯝ ꯍꯥꯎꯔꯦ, ꯁꯤꯒꯤ ꯍꯩꯅꯧꯁꯦ꯫ ꯑꯗꯨꯒ ꯑꯩꯅ ꯈꯜꯂꯨ ꯈꯜꯂꯨ ꯍꯥꯏꯔꯒꯗꯤ ꯐꯅ ꯌꯥꯝꯅ ꯈꯟꯖꯤꯜꯂꯦ꯫ ꯑꯗꯨꯒ ꯀꯦꯖꯤꯗ ꯂꯨꯄꯥ 60 ꯄꯤꯔꯝꯃꯦꯁꯦ, 80 ꯍꯥꯏꯕꯀꯣ, ꯑꯗꯣ 60ꯗ ꯂꯧꯕꯅꯦꯕ꯫ ꯑꯁꯤꯒ ꯄꯤꯁ ꯃꯉꯥ ꯈꯛꯂ ꯀꯩꯅꯣ ꯆꯠꯂꯛꯏꯁꯦ, ꯃꯉꯥ ꯇꯔꯨꯛꯔ ꯀꯩꯅꯣ ꯑꯁꯤ ꯀꯦꯖꯤ 2 ꯐꯥꯈ꯭ꯔꯦ ꯑꯗꯨꯝ꯫ ꯑꯗꯨꯒ ꯁꯤꯗꯒꯤ ꯚꯤꯗꯤꯑꯣꯁꯤꯗ ꯈꯪꯕ ꯉꯝꯗ꯭ꯔꯦ꯫ ꯀꯩꯅꯣ, ꯁꯤꯒꯤ ꯉꯥꯅꯨꯁꯦ, ꯁꯤꯗꯤ ꯈꯔ ꯄꯤꯛꯏꯑꯕꯀꯣ, ꯁꯤ ꯃꯅꯨꯡꯗ ꯂꯩꯔꯤꯕ ꯃꯣꯏꯒꯤ ꯄꯣꯟꯁꯤꯒꯤ ꯃꯅꯨꯡꯗ ꯂꯩꯔꯤꯁꯤꯗꯤ꯫ ꯑꯗꯨꯒ ꯁꯤ ꯑꯅꯤꯁꯤꯗꯤ ꯈꯨꯆꯥꯎ ꯑꯃꯅꯤ꯫ ꯁꯤꯗꯤ ꯑꯩꯈꯣꯏꯒꯤ ꯐꯤꯒ ꯀꯩꯅꯣꯝꯃ ꯆꯤꯟ ꯉꯥꯅꯨ ꯍꯥꯏꯕ꯭ꯔꯥ ꯀꯩꯅꯣꯝ ꯍꯥꯏꯅꯕꯅꯤ, ꯀꯦꯛ ꯀꯦꯛ ꯀꯦꯛꯀ ꯈꯣꯡꯕꯗꯨꯅꯤ ꯁꯤꯁꯦ ꯌꯦꯡꯉꯨ꯫ ꯑꯗꯨꯃꯥꯏꯅ ꯚꯤꯗꯤꯑꯣ ꯂꯧꯁꯤꯜꯂꯛꯄ꯫ ꯑꯗꯨꯒ ꯕꯖꯥꯔ ꯑꯗꯨꯝ ꯈꯔ ꯇꯧꯔꯒ ꯍꯜꯂꯛꯑꯦ꯫ ꯑꯗꯨꯒ ꯁꯤꯒꯤ ꯐꯗꯤꯒꯣꯝꯁꯦ ꯌꯦꯡꯉꯣ, ꯍꯧꯖꯤꯛꯇꯤ ꯐꯗꯤꯒꯣꯝꯒꯁꯦ ꯇꯥꯡꯕꯗ ꯇꯥꯡꯕꯗ ꯂꯣꯏꯔꯦ꯫ ꯂꯨꯄꯥ 20ꯒꯤ ꯐꯗꯤꯒꯣꯝꯅꯤ꯫ ꯅꯍꯥꯟꯒ ꯂꯨꯄꯥ 10ꯒꯤ ꯀꯌꯥ ꯁꯨꯝ ꯁꯨꯝ ꯌꯥꯝ ꯐꯪꯉꯝꯕꯗꯣ ꯂꯣꯏꯔꯦ꯫ ꯍꯧꯖꯤꯛ ꯁꯤ ꯃꯈꯣꯏ ꯃꯄꯥꯅ ꯂꯨꯄꯥ 40ꯅꯤ ꯍꯥꯏꯕ꯫ ꯑꯩꯗꯤ ꯊꯥꯖꯔꯨꯔꯦ, ꯑꯗꯨꯒ ꯀꯨꯝꯕꯗ ꯐꯥꯒꯤ ꯇꯧꯕꯅꯤꯗ, ꯂꯨꯄꯥ 20ꯒꯤꯅꯦꯅ꯫ ꯑꯗꯩ 20ꯒꯤ ꯐꯗꯤꯒꯣꯝꯒꯁꯦ ꯌꯦꯡꯉꯣ꯫ ꯑꯗꯨꯒ ꯁꯤ ꯉꯥꯁꯦ ꯂꯧꯔꯦ꯫ ꯍꯧꯖꯤꯛ ꯃꯥ ꯍꯩꯅꯧ ꯆꯥꯒꯦ ꯍꯥꯏ, ꯍꯩꯅꯧ ꯈꯥꯏꯕꯤꯔꯒ꯫ ꯍꯧꯖꯤꯛꯇꯤ ꯉꯥꯁꯦ ꯊꯣꯡꯉꯔꯣꯏꯁꯤꯔ ꯈꯪꯗꯦ, ꯀꯥꯡꯁꯣꯏ ꯑꯣꯏꯅ ꯆꯥꯕꯅ ꯐꯩ꯫ 12ꯁꯤꯗꯤꯕ ꯁꯥꯕꯅꯤꯅ ꯀꯥꯡꯁꯣꯏ ꯆꯥꯕꯅ ꯐꯩ꯫ ꯑꯗꯨꯒ ꯅꯨꯡꯗꯥꯡꯗ ꯑꯩꯈꯣꯏꯒꯤꯗꯤ ꯉꯥ ꯊꯣꯡꯕꯅ ꯐꯩꯌꯦꯕ꯫ ꯇꯦꯡꯀꯣꯠ ꯑꯃ ꯑꯗꯨꯝ ꯊꯝꯃꯝꯃꯗꯤ ꯍꯌꯦꯡ ꯅꯣꯡꯉꯥꯜꯂꯛꯄꯗ ꯃꯣꯏ ꯑꯗꯨꯝ ꯆꯥꯔꯥꯗ ꯁꯣꯅꯣ ꯍꯣꯏꯁꯨ ꯁꯨꯝ ꯆꯥꯔꯒ ꯁ꯭ꯀꯨꯜ ꯁꯨꯝ ꯆꯠꯈꯤꯕ ꯌꯥꯔꯦ꯫ ꯑꯌꯨꯛꯀꯤ ꯍꯣꯕꯦ ꯍꯣꯕꯦ ꯆꯥꯛꯇꯃꯛ ꯀꯥꯝꯃꯒ ꯍꯤꯟꯖꯥꯡ ꯑꯗꯨꯝ ꯆꯥꯔꯗꯤꯅꯦ, ꯅꯨꯡꯗꯥꯡ ꯉꯥ ꯊꯣꯡꯉꯝꯕꯁꯤꯅ ꯅꯨꯡꯉꯥꯏꯌꯦꯕ꯫ ꯌꯦꯔꯨꯝꯁꯨ ꯇꯥꯡꯉꯦ ꯍꯧꯖꯤꯛꯇꯤ, 190꯫ ꯑꯗꯨꯒ ꯃꯥꯒꯤ ꯈꯥꯏꯕꯤꯔꯝꯃꯒ ꯑꯩꯁꯨ ꯆꯥꯛ ꯍꯤꯟꯖꯥꯡ ꯊꯣꯡꯅꯕ ꯇꯧꯔꯨꯒꯦ꯫ ꯍꯩꯅꯧꯁꯦ ꯑꯊꯨꯝꯗꯤ ꯊꯨꯝꯃꯦ ꯐꯖꯅ, ꯃꯁꯛꯀꯤꯗꯤ ꯊꯨꯝꯃꯣꯏꯗ꯭ꯔꯗꯤ ꯈꯜꯂꯦ꯫ ꯈꯪꯗꯦ, ꯍꯧꯖꯤꯛꯀꯥꯟꯗꯤ ꯍꯤꯗꯥꯛꯅ ꯇꯧꯔꯤꯔꯥ ꯀꯩꯗꯧꯔꯤꯕ, ꯐꯖꯅ ꯍꯥꯎꯔꯦ, ꯍꯩꯅꯧꯁꯨ ꯍꯥꯎꯔꯦ꯫ ꯇꯔꯕꯨꯖ ꯑꯣꯏꯔꯦ, ꯍꯥꯟꯅꯗꯤ ꯃꯅꯨꯡꯗꯒ ꯉꯥꯡꯗꯕ ꯈꯣꯠꯇꯕ ꯇꯧꯔꯝꯃꯤ, ꯍꯥꯎꯇꯕ ꯁꯨꯝ ꯆꯝꯃꯝꯕꯒ ꯌꯥꯎꯔꯦ꯫ ꯍꯧꯖꯤꯛꯇꯤ ꯇꯔꯕꯨꯖ ꯂꯩꯔꯨꯕ, ꯃꯆꯥ ꯈꯪꯗꯦ ꯑꯆꯧꯕ ꯈꯪꯗꯦ ꯂꯩꯔꯨꯔꯁꯨ ꯂꯣꯏ ꯍꯥꯎꯕꯅꯦꯕ꯫ ꯍꯤꯗꯥꯛꯀꯤ ꯃꯒꯨꯟꯂꯥ, ꯍꯤꯗꯥꯛ ꯊꯥꯖꯤꯟꯗꯅ ꯇꯧꯔꯤꯔꯥ ꯀꯩꯗꯧꯔꯤꯕ ꯑꯗꯨꯗꯤ ꯈꯪꯗ꯭ꯔꯦ꯫ ꯑꯗꯨꯝ ꯍꯥꯎꯔꯦ, ꯍꯩꯅꯧꯁꯨ ꯐꯖꯅ ꯍꯥꯎꯔꯦ꯫ ꯃꯥꯒꯤ ꯈꯥꯏꯕꯤꯔꯝꯃꯒ, ꯑꯗꯨꯒ ꯑꯩꯅ ꯉꯥꯁꯦ ꯊꯥꯎꯒ ꯀꯩꯅꯣꯒ ꯇꯣꯠꯁꯜꯂ ꯊꯝꯕꯅꯤ꯫ ꯕꯖꯥꯔꯗꯩ ꯍꯜꯂꯛꯄꯗ ꯌꯥꯝ ꯊꯦꯡꯈ꯭ꯔꯦꯕ꯫ ꯑꯗꯨꯅ ꯉꯥꯗꯤ ꯊꯣꯡꯉꯔꯣꯏ꯫ ꯁꯤꯗꯒꯤ ꯉꯥ ꯃꯇꯨꯝ ꯑꯅꯤꯈꯛꯇꯤ ꯉꯧꯊꯣꯛꯑꯒ ꯀꯥꯡꯁꯣꯏ ꯊꯣꯡꯖꯤꯜꯂꯒꯦ꯫ ꯀꯥꯡꯁꯣꯏ ꯌꯥꯝ ꯆꯥꯅꯤꯡꯉꯦ꯫ ꯑꯗꯨꯒ ꯑꯩꯈꯣꯏꯒꯤ ꯉꯁꯤꯒꯤ ꯃꯊꯦꯜꯁꯦ ꯀꯥꯡꯁꯣꯏ, ꯀꯣꯕꯤ ꯀꯥꯡꯁꯣꯏ ꯇꯧꯔꯦ꯫ ꯑꯩꯈꯣꯏꯒꯤ ꯍꯧꯖꯤꯛꯁꯦ ꯃꯇꯝ ꯅꯠꯇ꯭ꯔꯕꯅꯤꯅ ꯀꯣꯕꯤꯁꯦ ꯍꯥꯎꯔꯣꯏꯗ꯭ꯔꯕꯨꯗꯤ ꯈꯜꯂꯤ꯫ ꯍꯤꯟꯖꯥꯡꯁꯦ ꯍꯥꯎꯗꯤ ꯍꯥꯎꯔꯝꯃꯦ ꯀꯥꯡꯁꯣꯏꯁꯦ꯫ ꯑꯗꯨꯒ ꯃꯇꯝ ꯅꯠꯇ꯭ꯔꯕꯅꯤꯅ ꯀꯣꯕꯤꯒꯤ ꯃꯥꯒꯤ ꯃꯍꯥꯎ ꯀꯩꯅꯣ ꯑꯣꯏꯕꯗꯨꯗꯤ ꯊꯣꯛꯇꯔꯦ꯫ ꯃꯅꯥ ꯇꯥꯕꯤ ꯀꯣꯕꯤ ꯑꯣꯏꯅ ꯑꯩꯅ ꯀꯥꯡꯁꯣꯏ ꯊꯣꯡꯕ꯫ ꯍꯩꯅꯥ ꯂꯩꯔꯒꯦ ꯇꯧꯔꯒ ꯂꯩꯔꯛꯇ꯭ꯔꯦ꯫ ꯑꯗꯨꯒ ꯉꯥ ꯊꯥꯎ ꯑꯃ ꯉꯧꯔꯦ ꯑꯩꯈꯣꯏꯒꯤ ꯃꯊꯦꯜꯁꯦ꯫ ꯑꯗꯨꯒ ꯀꯥꯔꯣꯟ ꯑꯈꯥꯕꯤ ꯑꯃ ꯃꯦꯠꯄꯅꯤ꯫ ꯀꯥꯔꯣꯟꯁꯦ ꯆꯥꯛꯇ ꯉꯥꯟꯁꯜꯂꯨꯅ ꯆꯥꯛ ꯈꯔ ꯈꯔ ꯌꯥꯎꯔꯦ ꯑꯩꯒꯤ ꯑꯃꯦꯠꯄꯤꯁꯤꯗ꯫ ꯆꯥꯛꯇ ꯉꯥꯟꯁꯜꯂꯨ꯫ ꯑꯗꯣ ꯑꯩꯈꯣꯏꯒꯤ ꯃꯊꯦꯜꯅꯤ ꯉꯁꯤꯒꯤ ꯀꯥꯡꯁꯣꯏꯒ ꯀꯩꯅꯣꯒ, ꯑꯃꯦꯠꯄꯤ ꯑꯃꯒ ꯉꯥ ꯊꯥꯎ ꯑꯃꯒ꯫ ꯑꯗꯨꯒ ꯄꯥꯔꯨꯇꯤ ꯑꯃꯨꯛ ꯕꯣꯁ ꯑꯃ ꯇꯤꯚꯤ ꯃꯨꯠꯊꯠꯂꯒ ꯂꯥꯛꯏꯅꯤ꯫ ꯇꯤꯚꯤ ꯉꯁꯥꯏꯗꯩ ꯌꯦꯡ ꯂꯩꯅꯦꯕ꯫ "ꯆꯥꯛ ꯂꯣꯏꯔꯦ, ꯂꯥꯛꯑꯣ" ꯍꯥꯏꯅ ꯍꯥꯏꯕ꯫ ꯑꯗꯨꯒ ꯃꯨꯠꯊꯠꯂ ꯂꯥꯛꯑꯦ꯫ ꯆꯥꯛ ꯆꯥ ꯂꯣꯏꯔ ꯀꯩꯗꯧꯔꯤꯅꯣ ꯌꯦꯡꯉꯣ ꯑꯃꯨꯛ꯫ ꯍꯥꯎꯕ꯭ꯔꯣ? ꯍꯥꯎꯏ꯫ ꯆꯥꯛꯀ ꯇꯣꯛꯑꯒ ꯀꯣꯜ ꯂꯤꯛ ꯐꯦꯡ ꯂꯣꯏꯔꯒ ꯑꯩꯅ ꯁꯦ ꯕꯦꯗꯁꯤꯠꯁꯦ ꯌꯦꯡꯕꯅꯤ ꯃꯌꯥꯝ꯫ ꯑꯗꯣ ꯑꯩꯈꯣꯏ ꯃꯥꯒꯤ ꯌꯦꯡꯉꯤꯅꯦꯕꯀꯣ꯫ ꯃꯥ ꯍꯧꯖꯤꯛ ꯆꯠꯈꯤꯗ꯭ꯔꯣꯕꯅꯤꯅ ꯃꯥꯅ ꯈ꯭ꯋꯥꯏꯗꯒꯤ ꯑꯩꯈꯣꯏ ꯃꯥꯒꯤ ꯈ꯭ꯋꯥꯏꯗꯒꯤ ꯇꯟꯕ ꯊꯕꯛ, ꯇꯟꯕꯗ ꯇꯟꯕꯗ ꯇꯟꯕ ꯊꯕꯛ, ꯐꯤ ꯁꯨꯕꯁꯦ ꯌꯥꯝ ꯇꯜꯂꯦꯕ ꯃꯥ꯫ ꯑꯗꯨꯅ ꯑꯩꯈꯣꯏꯒꯤ ꯀꯩꯅꯣꯁꯤꯗꯤ ꯂꯩꯕ, ꯑꯩꯉꯣꯟꯗ ꯗꯕꯜ ꯕꯦꯗꯁꯤꯠꯇꯤ ꯂꯩꯕ꯫ ꯑꯗꯣ ꯃꯉꯣꯟꯗ ꯗꯕꯜ ꯕꯦꯗꯁꯤꯠ ꯄꯤꯕꯁꯦ ꯋꯥꯔꯅꯤ꯫ ꯑꯗꯨꯅ ꯁꯤꯡꯒꯜ ꯕꯦꯗꯁꯤꯠ ꯌꯦꯡꯕꯅꯤ꯫ ꯁꯤꯡꯒꯜ ꯕꯦꯗꯁꯤꯠꯁꯦ ꯑꯃꯐꯥꯎ ꯂꯩꯇꯦ꯫ ꯌꯨꯝꯗꯁꯨ ꯑꯗꯨꯝ ꯗꯕꯜ ꯅꯠꯇ ꯊꯥꯕꯅꯤꯅ, ꯁꯤꯗꯁꯨ ꯑꯗꯨꯝ ꯉꯥꯏꯔꯦ, ꯌꯨꯝꯗꯁꯨ ꯑꯗꯨꯝ ꯉꯥꯏꯔꯦ, ꯂꯣꯏꯅ ꯐꯃꯨꯡꯁꯤꯡꯁꯦ ꯗꯕꯜ ꯅꯠꯇꯅꯤꯅ ꯁꯤꯡꯒꯜꯁꯦ ꯑꯝꯇ ꯂꯩꯔꯨꯗꯕ꯫ ꯑꯗꯣ ꯃꯃꯥꯡꯗꯁꯨ ꯀꯣꯜꯀꯇꯥꯗꯒꯤ ꯁꯤꯗ ꯂꯥꯛꯄꯗ ꯂꯩꯈꯤꯕꯁꯤꯡꯗꯨꯁꯨ ꯑꯗꯨꯝ ꯊꯥꯅꯔꯛꯑꯕꯅꯤꯅ, ꯃꯜꯂꯛꯑꯕꯅꯤꯅ ꯅꯨꯡꯉꯥꯏꯇ꯭ꯔꯦ꯫ ꯑꯗꯨꯅ ꯑꯩꯅ ꯑꯣꯟꯂꯥꯏꯟꯗꯒꯤ ꯌꯦꯡꯕ꯫ ꯁꯤꯗ ꯃꯣꯜꯒꯁꯦ ꯅꯛꯇꯅ ꯆꯠꯇꯅ ꯌꯦꯡꯉꯨꯒꯗꯕꯗꯣ, ꯑꯗꯨꯁꯨ ꯃꯥ ꯑꯥꯎꯠ ꯑꯣꯏꯔꯒ ꯑꯃꯨꯛꯀꯤ ꯆꯠꯄꯨꯗꯤ ꯆꯠꯂꯨꯈꯤꯅꯤ ꯀꯩꯅꯣꯗꯁꯨ꯫ ꯑꯗꯨꯒ ꯑꯩꯅ ꯑꯗꯨꯝ ꯑꯣꯟꯂꯥꯏꯟꯗꯒꯤ ꯌꯦꯡꯕꯀꯣ, ꯀꯣꯝꯕꯣ ꯑꯃ, ꯍꯥꯏꯗꯤ ꯑꯅꯤꯈꯛ ꯂꯧꯈ꯭ꯔꯗꯤ ꯑꯗꯨꯝ ꯃꯥꯒꯤ ꯍꯥꯞꯄꯤꯈ꯭ꯔꯗꯤ ꯌꯥꯔꯅꯤ, ꯑꯃ ꯁꯨꯔꯒ ꯑꯃ ꯊꯥꯖꯔꯅꯤ, ꯑꯃ ꯑꯗꯨꯝ ꯑꯅꯤ ꯑꯍꯨꯝꯕꯨꯗꯤ ꯑꯗꯨꯝ ꯄꯤꯈꯤꯅꯤꯗ꯫ ꯁꯤꯂꯣꯡꯅꯤꯅ ꯈꯔ ꯈꯔꯁꯨ ꯏꯪꯉꯝꯒꯗ꯭ꯔꯥ ꯈꯪꯗꯦ꯫ ꯑꯗꯨꯅ ꯀꯝꯕꯣꯜ ꯃꯆꯥ ꯑꯃꯁꯨ ꯄꯤꯗ ꯌꯥꯔꯣꯏ꯫ ꯁꯤꯒꯤ ꯕꯦꯗꯁꯤꯠꯁꯦ ꯐꯖꯩ ꯌꯦꯡꯉꯨ, ꯑꯉꯧꯕꯅꯤꯅ ꯔꯕꯔꯒꯁꯨ ꯄꯥꯜꯂꯤ꯫ ꯁꯤꯁꯦ ꯅꯥꯟꯅꯒ ꯊꯥꯔꯗꯤ ꯐꯖꯗꯣꯏꯅꯦꯕ꯫ ꯀꯣꯇꯣꯟꯒꯤ ꯅꯠꯇ ꯌꯦꯡꯕꯅꯤ ꯃꯥꯗꯤ, ꯀꯣꯇꯣꯟ ꯃꯊꯛ ꯑꯩꯈꯣꯏꯒꯤ ꯑꯇꯣꯞꯄ ꯀꯩꯅꯣꯁꯦ ꯊꯥꯖꯤꯜꯂꯗꯤ ꯊꯥꯗꯦꯕꯀꯣ꯫ ꯑꯩꯈꯣꯏꯒꯤ ꯀꯩ ꯍꯥꯏꯅꯤ, ꯑꯃꯈꯛ ꯐꯤꯗꯥꯁꯦ ꯑꯁꯤꯗ ꯃꯊꯛꯇ ꯑꯃꯨꯛ ꯀꯣꯇꯟ ꯊꯥꯖꯤꯟꯒꯅꯤ꯫ ꯑꯗꯨꯅ ꯃꯥꯒꯤꯗꯤ ꯀꯣꯇꯟ ꯑꯣꯏꯅ ꯌꯦꯡꯕꯤꯕꯅꯤ꯫ ꯑꯗꯨꯒ ꯗꯕꯜ ꯕꯦꯗꯁꯤꯠꯀ ꯑꯣꯟꯂꯥꯏꯟꯁꯦ, ꯗꯕꯜ ꯕꯦꯗꯁꯤꯠꯁꯨ ꯑꯗꯩ ꯁꯤꯡꯒꯜ ꯕꯦꯗꯁꯤꯠꯀ ꯑꯩꯈꯣꯏꯒꯤ ꯃꯃꯜꯁꯦ ꯏꯈꯦꯠ ꯈꯦꯠꯅꯗꯦ, ꯑꯗꯨꯝ ꯆꯞ ꯃꯥꯟꯅꯩ꯫ ꯁꯤꯁꯨ ꯁꯨꯝ ꯅꯥꯜꯂꯦ, ꯐꯖꯩ꯫ ꯑꯗꯣ ꯍꯌꯦꯡ ꯂꯥꯛꯑꯒꯗꯤ ꯈꯪꯗꯦ, ꯑꯗꯨꯝ ꯐꯗꯤ ꯐꯖꯩ꯫ ꯑꯉꯧꯕꯒ ꯇꯧꯔꯔꯣꯏꯁꯤꯔ ꯈꯪꯗꯦꯗ꯫ ꯃꯉꯣꯟꯗ ꯃꯥꯏ ꯐꯤ ꯁꯨꯕ ꯇꯟꯕꯅꯤꯅꯀꯣ, ꯑꯗꯨꯅ ꯑꯗꯨꯝ ꯈꯇꯪ ꯁꯨꯃꯥꯏꯅ ꯇꯧꯕ ꯃꯆꯨꯁꯤꯅ ꯐꯗꯣꯏ ꯃꯥꯜꯂꯦ꯫ ꯁꯤꯁꯨ ꯏꯪꯅ ꯐꯖꯩ, ꯕ꯭ꯂꯨ ꯃꯆꯨꯁꯤꯁꯨ꯫ ꯑꯅꯤꯈꯛ ꯂꯧꯔꯒꯦ, ꯑꯗꯨꯒ ꯃꯥ ꯑꯗꯨꯝ ꯄꯨꯖꯈ꯭ꯔꯅꯤ꯫ ꯑꯗꯨ ꯌꯨꯝꯗꯩ ꯗꯕꯜ ꯑꯃꯁꯨ ꯁꯨꯝ ꯍꯥꯞꯄꯤꯔꯁꯨ ꯌꯥꯔꯦ, ꯑꯅꯤꯈꯛꯄꯨ ꯂꯧꯈ꯭ꯔꯗꯤ꯫ ꯑꯗꯨ ꯀꯔꯝꯕꯅ ꯐꯒꯗꯕ ꯌꯦꯡꯒꯦ, ꯃꯉꯣꯟꯗ ꯑꯃꯨꯛ ꯍꯪ ꯇꯥꯔꯦ, ꯀꯔꯝꯕ ꯄꯥꯝꯒꯦ ꯍꯥꯏꯅ꯫ ꯑꯗꯨꯒ ꯑꯣꯔꯗꯔ ꯇꯧꯁꯟꯈ꯭ꯔꯒꯦ꯫ ꯀꯨꯏꯗꯤ ꯀꯨꯏꯁꯜꯂꯔꯣꯏ, ꯆꯠꯈꯤ ꯈꯪꯍꯧꯔꯔꯣꯏꯕ꯫ ꯑꯣꯟꯂꯥꯏꯟꯗ ꯑꯣꯔꯗꯔ ꯇꯧꯕꯁꯤꯕꯨꯗꯤ ꯑꯗꯨꯝ ꯀꯨꯏꯅꯕꯨꯗꯤ ꯆꯪꯗꯦꯗ, ꯑꯗꯨꯑꯣꯏꯁꯨ ꯃꯇꯝ ꯌꯥꯝꯁꯜꯂꯛꯇ꯭ꯔꯕꯅꯤꯅ ꯑꯣꯔꯗꯔ ꯇꯧꯁꯟꯅ ꯊꯝꯈꯤꯕꯅ ꯐꯔꯅꯤ ꯍꯥꯏꯅ꯫ ꯑꯩꯅ ꯊꯕꯛꯁꯨ ꯂꯩꯇꯦ, ꯆꯥꯛ ꯆꯥꯊꯣꯛ ꯂꯣꯏꯔꯒ ꯑꯗꯨꯝ ꯕꯦꯗꯁꯤꯠꯁꯦ ꯌꯦꯡꯕꯅꯤ꯫ ꯑꯗꯨꯒ ꯁꯟꯗꯥ ꯇꯥꯁꯜꯂꯦ ꯍꯧꯖꯤꯛ ꯃꯌꯥꯝ꯫ ꯃꯥ ꯁꯣꯅꯨ ꯌꯦꯡꯉꯨ, ꯃꯥ ꯃꯦꯒꯤ ꯍꯧꯔꯤ, ꯆꯥꯛ ꯂꯥꯝꯁꯜꯂꯛꯑꯕ ꯀꯩꯅꯣ꯫ ꯑꯃꯅ ꯇꯤꯚꯤ ꯃꯈꯣꯡꯁꯤꯗ ꯑꯗꯨꯝ ꯂꯩꯔꯦ ꯌꯦꯡꯉꯨꯅꯦ꯫ ꯃꯌꯥꯝ ꯑꯃꯅ ꯃꯦꯒꯤ ꯄꯤꯔꯝꯃ ꯃꯥꯜꯂꯦ, ꯃꯥꯒꯤ ꯌꯦꯡꯉꯨ, ꯗꯥꯟꯁ ꯇꯧ ꯇꯧꯅ ꯆꯥꯗꯅ ꯂꯩꯈ꯭ꯔꯦ꯫ ꯃꯥ ꯁꯣꯅꯨꯅ ꯃꯅꯨꯡꯗ ꯆꯥꯔꯤꯔꯥ ꯀꯩꯅꯣ꯫ ꯃꯄꯥꯟꯗ ꯅꯨꯡꯁꯤꯠ ꯈꯨꯁꯤꯠ ꯑꯃ ꯈꯨꯅꯨꯡꯉꯥꯏ ꯑꯃ, ꯑꯩ ꯃꯊꯛꯇ ꯑꯃꯨꯛ ꯀꯥꯔꯛꯏꯅꯦ꯫ ꯂꯩꯁꯤꯡꯁꯦ ꯌꯦꯡꯉꯨ꯫ ꯅꯨꯡꯁꯤꯠ ꯂꯤꯔꯤ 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 ꯄꯥꯝꯕꯤꯁꯤꯗ ꯁꯤꯠꯂꯤ꯫ ꯅꯨꯡꯉꯥꯏꯈ꯭ꯔꯖꯥꯠꯅꯤ꯫ ꯅꯨꯡꯉꯥꯏꯕꯨꯗꯤ ꯍꯥꯏꯅꯗꯦꯕꯅꯤꯀꯣ, ꯑꯗꯨꯏꯁꯨ ꯅꯨꯡꯁꯤꯠ ꯂꯤꯔꯤ ꯂꯤꯔꯤ ꯁꯤꯠꯂꯛꯄꯁꯦ ꯃꯊꯛꯇꯅ ꯅꯨꯡꯉꯥꯏꯕ ꯍꯦꯜꯂꯤ꯫ ꯉꯥꯏꯍꯥꯛꯇꯪ ꯁꯟꯗꯥꯒꯤ ꯉꯥꯏꯍꯥꯛ ꯋꯥꯀꯤꯡ ꯆꯠꯄ ꯑꯣꯏ ꯀꯔꯤ ꯑꯣꯏ ꯃꯊꯛꯇ꯫ ꯅꯣꯡꯗꯤ ꯂꯥꯛꯇꯤ ꯂꯥꯛꯏ, ꯅꯣꯡ ꯆꯨꯗ꯭ꯔꯥ ꯆꯨꯔꯣꯏ ꯈꯪꯗꯦ꯫ ꯍꯟꯗꯛ ꯈꯔꯅꯤꯁꯦ ꯅꯣꯡ ꯂꯥꯛꯑꯦ, ꯌꯥꯝ ꯀꯟꯅ ꯀꯟꯅꯕꯨꯗꯤ ꯆꯨꯕꯗꯤ ꯅꯠꯇꯦ꯫ ꯅꯨꯡꯁꯤꯠ ꯁꯤꯠꯂꯤ, ꯅꯣꯡ ꯆꯨꯔꯤ, ꯀꯩꯅꯣ, ꯅꯣꯡꯗꯤ ꯂꯥꯛꯏ, ꯆꯨꯗꯣꯏꯔꯥ ꯆꯨꯔꯣꯏꯗ꯭ꯔꯥ ꯈꯪꯗꯦ꯫ ꯅꯨꯡꯉꯥꯏ ꯃꯊꯛꯇ ꯆꯠꯄꯁꯦ, ꯅꯨꯡꯁꯤꯠ ꯂꯤꯔꯤ ꯂꯤꯔꯤ ꯁꯤꯠꯂꯛꯄꯁꯦ ꯈꯨꯅꯨꯡꯉꯥꯏ ꯑꯃ ꯇꯧꯋꯦ꯫ ꯑꯗꯨꯒ ꯏꯆꯦ ꯁꯨꯁꯤꯂꯥꯒ, ꯏꯆꯦ ꯁꯨꯁꯤꯂꯥ ꯑꯉꯥꯡ ꯑꯅꯤꯒ ꯀꯣꯏꯔꯦ ꯌꯦꯡꯉꯨ꯫ ꯃꯈꯥ ꯂꯥꯛꯑꯦ ꯃꯣꯏ꯫ ꯑꯩꯈꯣꯏ ꯃꯊꯛꯇ ꯂꯩꯔꯤ꯫ ꯏꯆꯦ ꯁꯨꯁꯤꯂꯥ, ꯃꯥꯁꯨ ꯕ꯭ꯂꯣꯛꯀꯤ ꯚꯤꯗꯤꯑꯣ ꯇꯧꯔ ꯇꯧꯔꯒ ꯀꯥꯈꯠꯂꯛꯏ꯫ ꯃꯥꯒꯤ ꯀ꯭ꯂꯤꯞꯁꯦ ꯌꯦꯡꯁꯤꯅꯦ꯫ ꯅꯨꯄꯤ ꯃꯆꯥꯒꯤ ꯑꯩꯅ ꯁꯨꯃꯥꯏꯅ ꯇꯧꯕꯁꯦ ꯅꯨꯡꯁꯤꯕꯁꯤꯅꯕꯀꯣ꯫ ꯋꯥꯎ, ꯑꯥꯟꯇꯤꯗ ꯄꯤꯊꯣꯛꯑꯝꯃꯣ꯫ ꯑꯥꯟꯇꯤꯗ ꯄꯤꯊꯣꯛꯑꯝꯃꯣꯅ꯫ ꯀꯔꯤ ꯄꯤꯖꯅꯤ ꯈꯟꯕꯗ ꯕꯣꯔꯥ ꯑꯗꯨꯝ ꯉꯁꯤꯗꯤ ꯁꯟꯗꯥꯗꯁꯨ ꯑꯗꯨꯝ ꯀꯩꯅꯣ ꯇꯧꯔꯃꯤꯅ ꯕꯣꯔꯥ ꯑꯣꯏꯅ ꯍꯧꯔꯦ꯫ ꯌꯥꯝ ꯁꯥꯗ꯭ꯔꯃꯤꯅ ꯕꯣꯔꯥ ꯆꯥꯕ ꯍꯥꯎꯔꯅꯤ ꯍꯥꯏꯅ ꯕꯣꯔꯥꯒ ꯆꯉꯥꯡꯒ ꯑꯣꯏꯅ ꯑꯗꯨꯝ, ꯑꯃꯁꯤꯅ ꯌꯦꯅꯝꯒꯤ ꯕꯣꯔꯥꯅꯤ꯫ ꯑꯁꯤꯇ ꯃꯤ ꯂꯥꯛꯄ ꯈꯨꯗꯤꯡꯒꯤ ꯄꯤꯖꯩ ꯈꯪꯉꯦꯅꯦꯀꯣ, ꯃꯌꯥꯝꯁꯤꯡꯁꯦ ꯂꯥꯛꯄꯁꯦ ꯑꯁꯤꯇ ꯑꯗꯨꯝ ꯆꯥꯅꯤꯡꯕꯗꯣ ꯍꯥꯎꯋꯦꯅꯅꯦ꯫ ꯑꯗꯨꯅ ꯑꯩꯅ ꯁꯨꯝ ꯑꯥꯂꯨꯒꯤ ꯕꯣꯔꯥ ꯑꯃꯒ ꯖꯦꯅꯝꯁꯤꯒꯤ ꯑꯗꯨꯝ ꯇꯧꯔꯦ꯫ ꯖꯦꯅꯝꯁꯨ ꯃꯔꯥꯡ ꯀꯥꯏꯅ ꯂꯩꯔꯕꯅꯤꯅꯀꯣ, ꯃꯌꯥꯝꯅꯁꯨ ꯄꯥꯝꯅꯕꯗꯣꯗꯤ ꯑꯗꯨꯝ ꯑꯩꯁꯦ ꯃꯤ ꯂꯥꯛꯄ ꯈꯨꯗꯤꯡꯒꯤ ꯖꯦꯅꯝ ꯕꯣꯔꯥ ꯑꯗꯨꯝ ꯍꯧꯔꯦ꯫ ꯑꯗꯨꯒ ꯆꯉꯥꯡꯒ ꯏꯆꯦ ꯁꯨꯁꯤꯂꯥ ꯍꯣꯏꯗꯤ ꯆꯥꯁꯦ ꯁꯪꯒꯣꯝꯒꯤ ꯊꯛꯇꯦꯕ, ꯃꯤ ꯂꯥꯛꯑꯒ ꯆꯉꯥꯡ ꯄꯤꯊꯛꯏꯒ ꯑꯗꯨꯝ ꯈꯟꯒꯅꯤ꯫ ꯑꯩꯈꯣꯏ ꯍꯧꯔꯝꯃꯦ ꯑꯗꯨ꯫ ꯆꯥꯒꯦ ꯏꯆꯦ, ꯆꯥ꯫ ꯍꯥꯎꯕ꯭ꯔꯥ ꯍꯦꯛꯇ? ꯆꯤꯆꯦ, ꯁꯤ ꯃꯌꯥꯡ ꯀꯪꯉꯝꯃꯦ ꯁꯦ꯫ ꯆꯥꯕ ꯂꯦꯞꯄꯁꯨ ꯃꯌꯥꯡ ꯀꯪꯉꯦ꯫ ꯃꯥꯅꯤ꯫ ꯁꯨꯃꯥꯏꯅ ꯑꯗꯨꯝ ꯆꯥꯒꯗꯕꯁꯤ ꯄꯥꯏꯔꯗꯅ꯫ ꯌꯦꯡꯉꯨꯅꯦ꯫ ꯏꯁ, ꯏꯁ, ꯑꯃꯨꯛ ꯋꯥꯟꯊꯈ꯭ꯔꯦ, ꯌꯥꯝ ꯈꯪꯈꯤꯗꯅ ꯌꯦꯡꯉꯨꯀꯣ꯫ ꯆꯥꯔꯣ꯫ ꯁ꯭ꯀꯨꯜꯗ ꯆꯠꯄꯗ ꯈꯖꯤꯛ ꯍꯥꯞꯄꯨꯔ ꯇꯤꯐꯤꯟꯗ ꯍꯥꯞꯄꯤꯅꯤ꯫ ꯑꯣ, ꯑꯩꯈꯣꯏꯒꯤꯗꯤ ꯆꯥꯅꯤꯡꯗꯦ꯫ ꯃꯥꯏ ꯄꯥꯝꯃꯦꯕ꯫ ꯑꯩꯈꯣꯏ ꯀꯌꯥꯝ ꯆꯥꯅꯤꯡꯗꯦ ꯃꯣꯏꯁꯤꯅ ꯈꯦꯆꯤꯗꯣ꯫ ꯈꯦꯆꯤ ꯀꯃꯥꯏꯅ ꯄꯥꯝꯃꯤ ꯑꯩꯈꯣꯏ? ꯑꯩꯁꯨ ꯄꯥꯝꯃꯤ꯫ ꯈꯦꯆꯤ ꯑꯩ ꯄꯥꯝꯃꯤ꯫ ꯑꯗꯨꯒ ꯃꯣꯏ ꯑꯩꯁꯨ ꯄꯥꯝꯃꯤ, ꯆꯥꯗꯕ ꯉꯥꯛꯇꯅꯤ꯫ ꯃꯣꯏꯅ ꯑꯩꯈꯣꯏꯒꯤ ꯆꯥꯕꯨꯗꯤ ꯆꯥꯏꯌꯦꯕꯀꯣ꯫ ꯄꯔꯨꯁꯨ ꯈꯪꯗꯦ, ꯁꯣꯅꯨꯁꯨ ꯈꯪꯗꯦ, ꯑꯩꯈꯣꯏꯒꯤ ꯊꯋꯥꯏ ꯇꯥꯅ ꯆꯥꯖꯗꯕ꯫ ꯍꯥꯎꯕ꯭ꯔꯥ? ꯍꯥꯎꯕ꯭ꯔꯥꯅꯦ? ꯅꯨꯡꯇꯤꯖꯥꯏ ꯊꯣꯡꯕ ꯍꯥꯏꯔꯤ꯫ ꯑꯣ꯫ ꯀꯃꯥꯏ ꯄꯥꯝꯃꯤ? ꯃꯣꯏ ꯃꯦꯒꯤ ꯆꯥ ꯂꯣꯏꯈꯤꯕꯗꯣ ꯆꯥꯗ꯭ꯔꯦ꯫ ꯆꯥꯎ, ꯆꯥꯎ, ꯆꯥꯎ꯫ ꯃꯕꯨꯛꯁꯤꯒ ꯌꯦꯡꯉꯨꯅꯦ꯫ ꯌꯥꯝ ꯆꯥꯅꯤꯡꯗꯦ, 10ꯃꯨꯛ ꯆꯥ ꯌꯥꯔꯦ꯫ ꯖꯦꯅꯝꯒꯤ ꯕꯣꯔꯥꯁꯤꯅ ꯍꯦꯟꯅ ꯌꯥꯝ ꯍꯥꯎꯋꯦ꯫ ꯑꯩꯈꯣꯏꯗꯤ ꯖꯦꯅꯝ ꯕꯣꯔꯥ ꯄꯥꯝꯖꯗ꯭ꯔꯣ? ꯕꯣꯔꯥꯗꯣ ꯖꯦꯅꯝꯒꯤ ꯑꯃ ꯍꯥꯎꯋꯤ, ꯈꯖꯤꯡꯒꯤ ꯑꯃ ꯍꯥꯎꯋꯤ꯫ ꯈꯖꯤꯡꯒꯤ꯫ ꯏꯃꯥꯟ ꯍꯥꯜꯂꯣ꯫ ꯑꯩꯈꯣꯏꯅꯦ, ꯁꯨꯃꯥꯏꯅ꯫ ꯅꯍꯥꯟꯒꯤ ꯚꯤꯗꯤꯑꯣꯗ, ꯗꯤꯄꯥꯂꯤꯒꯤ ꯚꯤꯗꯤꯑꯣꯗꯅꯦ, ꯃꯁꯤ ꯕꯣꯔꯥꯁꯦ꯫ ꯁꯤ ꯕꯣꯔꯥꯁꯦ ꯍꯧꯕꯗ ꯇꯤꯟ ꯇꯥꯔꯤꯃꯤꯀꯣ꯫ ꯗꯤꯄꯥꯂꯤ ꯑꯗꯨꯝ ꯆꯠꯂꯒ ꯆꯥꯔꯨꯗꯣꯏ ꯃꯤꯅꯦ, ꯉꯁꯤꯗꯤ ꯆꯥ ꯐꯪꯉꯦ꯫ ꯈꯤꯇꯪ ꯅꯨꯡꯊꯤꯟꯁꯨ ꯈꯔ ꯌꯥꯝ ꯁꯥꯕꯗꯣ ꯑꯣꯏꯗ꯭ꯔꯕꯅꯤꯅꯀꯣ, ꯅꯨꯡꯉꯥꯏꯌꯦꯕ ꯁꯨꯃꯥꯏꯅ ꯑꯌꯨꯛꯀꯤꯅꯦ, ꯑꯌꯨꯛꯁꯦ ꯂꯥꯛꯀꯦ ꯈꯟꯕꯁꯦ, ꯁꯨꯡꯂꯥꯛ ꯂꯥꯛꯄ ꯉꯝꯗꯦꯕ꯫ ꯁꯥꯕꯁꯤꯅꯅꯦ, ꯈꯪꯕ꯭ꯔꯥ? ꯑꯩꯅ ꯈꯜꯂꯦ, ꯗꯤꯄꯥꯂꯤꯗ ꯆꯠꯄꯗ ꯃꯇꯝꯁꯦ, ꯆꯠꯄꯒꯤ ꯃꯇꯝꯁꯦ ꯁꯟꯙꯥꯗ ꯆꯠꯄꯅ ꯐꯩ ꯁꯤꯅꯤ꯫ ꯈꯜꯂꯤꯕ ꯁꯟꯙꯥꯗ ꯑꯣꯏꯅ ꯆꯠꯀꯦ ꯍꯥꯏꯅ꯫ ꯑꯗꯨꯒꯤ ꯂꯥꯛꯏꯅꯦ ꯉꯁꯤ꯫ ꯅꯣꯏ ꯉꯔꯥꯡꯒꯤ ꯚꯤꯗꯤꯑꯣꯗꯨꯒꯁꯨ ꯕꯨꯡꯉꯣ ꯇ꯭ꯔꯥꯟꯁꯐꯔ ꯆꯠꯂꯅꯤ ꯍꯥꯏꯔꯒ ꯅꯨꯡꯉꯥꯏꯇ꯭ꯔꯦ ꯊꯋꯥꯏ꯫ ꯃꯥꯅꯦ꯫ ꯏꯃꯣꯟ ꯅꯨꯡꯉꯥꯏꯇꯦ꯫ ꯕꯨꯡꯉꯣ ꯁꯥꯔꯅꯒꯤ ꯇꯃꯥꯇꯔ, ꯑꯁꯃꯤꯗꯒ ꯆꯠꯂꯨꯕꯗꯣ, ꯀꯥꯏꯗ ꯆꯠꯂꯅꯤ ꯀꯥꯏꯅ ꯑꯗꯨꯁꯨ ꯃꯁꯨꯝ ꯈꯟꯗꯕꯗꯣ꯫ ꯈꯔ ꯂꯩꯇꯕꯗꯤ ꯀꯩꯝ ꯈꯟꯗꯦꯅꯦ꯫ ꯈꯟꯗꯕ꯫ ꯇ꯭ꯔꯥꯟꯁꯐꯔ ꯆꯠꯂꯅꯤ ꯍꯥꯏꯕꯗꯅ ꯍꯥꯏꯕ꯭ꯔꯥ? ꯃꯥꯅꯦ꯫ ꯏꯆꯦ ꯁꯨꯁꯤꯂꯥꯅ ꯄꯨꯔꯛꯄ ꯀꯩꯅꯣꯅꯦ꯫ ꯁ꯭ꯋꯤꯠꯅꯤ ꯌꯦꯡꯉꯣ, ꯆꯥꯍꯧꯗ꯭ꯔꯦ ꯁꯤꯗꯤ꯫ ꯆꯥꯒ ꯕꯣꯔꯥꯒ ꯆꯥꯅꯕꯗ ꯂꯣꯏꯅ ꯁꯟꯗꯥꯒꯤ꯫ ꯑꯗꯨꯒ ꯑꯉꯥꯡꯁꯤꯡꯁꯦ ꯃꯦꯡꯒꯣ ꯆꯥꯅꯤꯡꯉꯤ ꯃꯥꯜꯂꯦ, ꯍꯩꯅꯧꯁꯦ ꯈꯥꯏꯕꯤꯒꯦ ꯇꯧꯕ꯫ ꯍꯩꯅꯧꯁꯤꯡꯁꯦ ꯑꯗꯨꯝ ꯑꯩꯈꯣꯏ ꯃꯥꯁꯨ ꯌꯥꯝ ꯆꯥꯏ ꯍꯟꯗꯛꯇꯤ ꯐꯖꯅ ꯃꯦꯡꯒꯣ, ꯍꯩꯅꯧꯁꯨ ꯆꯥꯕꯁꯨ ꯄꯦꯜꯂꯦ, ꯍꯥꯎꯁꯨ ꯍꯥꯎꯔꯕꯅꯤꯅꯀꯣ, ꯁꯤꯟꯕ ꯈꯣꯠꯄ ꯇꯧꯗꯕꯅꯤꯅ ꯃꯣꯟ ꯃꯣꯟ ꯂꯥꯎꯔꯕꯅꯤꯅ ꯃꯅꯨꯡꯒꯤꯒꯁꯦ꯫ ꯑꯗꯨꯒ ꯑꯗꯨꯝ, ꯀꯩꯅꯣ, ꯑꯩꯈꯣꯏꯒꯤ ꯌꯨꯝꯒꯤ ꯑꯃꯃꯝ ꯆꯥꯔ ꯃꯁꯤꯡ ꯌꯥꯝ ꯌꯥꯎꯕꯗꯣ, ꯑꯗꯨ ꯃꯁꯤꯡ ꯑꯗꯣ ꯑꯝꯇ ꯌꯥꯎꯗ꯭ꯔꯕꯅꯤꯅ ꯍꯩꯅꯧꯁꯦ ꯍꯥꯎꯔꯕꯅꯤꯅ ꯄꯔꯨꯁꯨ ꯑꯗꯨꯝ ꯃꯔꯛꯇ ꯃꯔꯛꯇ ꯆꯥꯅꯩ꯫ ꯑꯩꯈꯣꯏ ꯌꯨꯝꯗ ꯌꯥꯝ ꯆꯥꯔꯤꯁꯦ ꯃꯥ ꯃꯊꯟꯇꯅꯤ꯫ ꯁꯣꯅꯨꯗꯤ ꯑꯝꯐꯥꯎ ꯁꯣꯛꯅꯤꯡꯗ꯭ꯔꯦ꯫ ꯑꯩꯁꯨ ꯌꯥꯝ ꯆꯥꯅꯤꯡꯗꯦꯕ꯫ ꯗꯦꯗꯣ, ꯆꯥ꯫ ꯆꯦ, ꯆꯥ꯫ ꯑꯩꯈꯣꯏ ꯁꯣꯅꯨꯗꯤ ꯀꯔꯤꯝ ꯆꯥꯅꯤꯡꯗ꯭ꯔꯦ, ꯃꯦꯒꯤ ꯆꯥꯁꯟ ꯂꯣꯏꯕꯗꯣ ꯃꯥꯅ ꯆꯥꯅꯤꯡꯗꯦ, ꯆꯥꯅꯤꯡꯗꯦ, ꯆꯥꯅꯤꯡꯗꯦ ꯍꯥꯏꯁꯦ꯫ ꯅꯪ ꯀꯩ ꯅꯣꯛꯅꯤꯡꯉꯤꯕ? ꯅꯪ ꯂꯥꯏꯔꯤꯛ ꯇꯧꯔꯕꯣ? ꯅꯪ ꯍꯣꯝꯋꯥꯔꯛ ꯑꯣꯏꯈꯔꯦ꯫ ꯁꯤ ꯆꯥꯎ꯫ ꯊꯨꯝꯕꯅꯤ ꯍꯩꯅꯧꯁꯦ꯫ ꯊꯨꯝꯒꯗꯕ ꯃꯥꯜꯂꯤꯗ꯫ ꯊꯨꯝꯕꯅꯤ꯫ ꯍꯥꯞꯄ ꯇꯥꯏꯕ꯫ ꯍꯥꯞꯄ꯫ ꯅꯪꯒꯤ ꯀꯩꯅꯣ ꯅꯪꯒꯤ ꯑꯗꯨꯗꯤ ꯌꯦꯡꯉꯨ, ꯍꯥꯎꯅ ꯆꯥꯏ ꯌꯦꯡꯉꯨ ꯃꯦꯡꯒꯣ꯫ ꯕꯦꯔꯥ ꯇꯧꯔꯦꯕ꯫ ꯆꯥ꯫ ꯄꯨꯡꯗꯣ ꯐꯔꯛ ꯇꯥꯔꯛꯀꯅꯦꯕ꯫ ꯑꯩꯈꯣꯏꯒꯤꯗꯤ ꯕꯦꯗ ꯕꯣꯏ꯫ ꯁꯤꯁꯦ ꯇꯧꯁꯤꯟ ꯊꯝꯃꯗꯤ ꯐꯩꯌꯦꯕ, ꯑꯇꯣꯞꯄ ꯃꯦꯜ ꯑꯃꯅ꯫ ꯁꯤ ꯑꯃ ꯇꯧꯁꯤꯟ ꯊꯝꯃꯗꯤ꯫ ꯑꯩ ꯊꯣꯏꯗꯤ꯫ ꯑꯗꯨ ꯅꯪꯒꯤ ꯅꯝꯕꯔꯗꯣ? ꯑꯦ, ꯅꯝꯕꯔ ꯅꯠꯇꯦ꯫ ꯋꯥꯟ ꯄ꯭ꯂꯁ 9 ꯄ꯭ꯔꯣꯁꯦ꯫ ꯑꯣ꯫ ꯑꯩꯒꯤ ꯃꯣꯕꯥꯏꯜꯅꯦꯕ꯫ ꯍꯣꯏ꯫ ꯅꯪꯒꯤ ꯃꯅꯥꯛꯇ ꯂꯩꯔꯗꯤ ꯀꯩꯁꯨ ꯀꯥꯏꯗꯦꯗ꯫ ꯑꯩ ꯅꯁꯥ ꯃꯥꯡꯉꯁꯨ ꯅꯪ ꯔꯦꯗꯃꯤ ꯁꯤꯗ ꯅꯪꯒꯤ ꯕꯟ ꯑꯣꯏꯔꯦꯕ꯫ ꯔꯦꯗꯃꯤꯒꯤꯗꯤ ꯑꯩꯒꯤ ꯕꯟ ꯑꯣꯏꯔꯦꯗꯅ꯫ ꯔꯦꯗꯃꯤ 8ꯁꯦ꯫ ꯑꯩ ꯁꯤꯒ ꯆꯠꯅꯔꯤꯁꯦ꯫ ꯔꯦꯗꯃꯤꯒꯤꯁꯦ ꯀꯃꯥꯏꯅ ꯕꯟ ꯏꯆꯦꯒꯤ ꯐꯣꯟꯁꯦ ꯀꯩꯗꯧꯔꯦ ꯍꯥꯏꯅꯣ ꯈꯪꯗꯦ, ꯑꯗꯨꯒꯤ ꯑꯗꯨꯝ ꯃꯥꯒ ꯇꯥꯟꯅꯔꯒ ꯁꯦꯝꯃꯤꯟꯅꯔꯤ꯫ ꯊꯦꯡꯁꯨ ꯊꯦꯡꯕ ꯂꯣꯏꯔꯦ ꯍꯧꯖꯤꯛ꯫ ꯆꯠꯂꯒꯦ, ꯆꯠꯂꯒꯦ꯫ ꯍꯟꯖꯤꯜꯂꯒꯦ, ꯄꯨꯡ 9 ꯇꯥꯔꯦ꯫ ꯗꯤꯄꯥꯂꯤꯒꯤꯗ ꯐꯝꯕꯨ ꯐꯝꯃꯗꯤ ꯕꯣ, ꯃꯇꯝ ꯆꯠꯈꯤꯒ ꯈꯪꯍꯧꯗꯦ꯫ ꯂꯥꯛꯄ ꯈꯨꯗꯤꯡꯒꯤ ꯄꯦꯜꯍꯧꯗꯦ ꯍꯥꯏꯁꯤꯅꯤ꯫ ꯑꯩꯁꯨ ꯈꯪꯗꯦ꯫ ꯑꯣ꯫ ꯑꯩꯈꯣꯏ ꯀꯅꯥꯅ ꯍꯥꯏꯕꯤꯗꯕ꯭ꯔꯥ ꯑꯩꯁꯤꯕꯣ? ꯆꯠꯂꯦ, ꯆꯠꯂꯦ꯫ ꯂꯩꯍꯧꯔꯒꯦ ꯏꯆꯦ ꯑꯩꯁꯨ꯫ ꯊꯦꯡꯉꯕꯅꯤꯅꯀꯣ꯫ ꯕꯥꯏ꯫ ꯂꯥꯛꯑꯣ, ꯈꯪꯕ꯭ꯔꯥ?